ꯃꯌꯥꯝꯁꯦ ꯑꯣꯛ ꯊꯣꯡꯕꯅꯦꯕꯀꯣ꯫ ꯑꯣꯔꯤꯖꯤꯅꯦꯜ ꯃꯈꯟꯅꯦ꯫ ꯍꯧꯔꯤꯕ ꯔꯨꯇꯤꯁꯦ ꯑꯝꯇ ꯌꯦꯡꯉꯁꯤ꯫ ꯆꯦꯡꯒꯤ ꯔꯨꯇꯤꯁꯦ꯫ ꯆꯦꯕꯤ ꯁꯨꯟꯗꯔ꯫ Nita Production. Good evening, everyone. ꯃꯌꯥꯝ, ꯍꯧꯖꯤꯛꯁꯦ ꯅꯨꯡꯗꯥꯡꯒꯤ ꯄꯨꯡ 9 ꯇꯥꯗꯩ ꯇꯧꯔꯦꯕꯀꯣ꯫ ꯉꯥꯏꯍꯥꯛ ꯊꯣꯛꯄ, ꯑꯗꯣ ꯊꯣꯛꯄꯗꯒꯤ ꯉꯁꯤꯁꯦ ꯅꯣꯡ ꯐꯖꯅ ꯑꯌꯨꯛꯇꯒꯤ ꯍꯩꯊꯩꯌꯦꯕꯅꯦꯀꯣ꯫ ꯅꯣꯡ ꯌꯥꯝ ꯆꯨꯏ ꯉꯁꯤꯁꯦ꯫ ꯑꯗꯣ ꯀꯩꯅꯣ ꯇꯧꯔꯦ, ꯑꯩꯈꯣꯏ ꯍꯧꯖꯤꯛꯁꯦ ꯉꯥꯏꯍꯥꯛ ꯂꯦꯞꯅ ꯂꯩꯔꯦꯕꯀꯣ꯫ ꯑꯗꯣ ꯍꯟꯗꯤ ꯍꯟꯗꯣꯔꯕꯅꯦꯕ ꯅꯣꯡ ꯆꯨꯔꯁꯨ꯫ ꯑꯗꯣ ꯃꯌꯥꯝ, ꯉꯁꯤꯒꯤ ꯈꯨꯆꯨꯁꯦꯀꯣ, ꯉꯁꯤꯐꯥꯎ ꯑꯩꯈꯣꯏ ꯂꯥꯛꯄꯗꯒꯤ ꯁꯨꯃꯥꯏꯅ ꯆꯨꯗ꯭ꯔꯤ꯫ ꯀꯩꯅꯣ, ꯑꯌꯨꯛꯇꯒꯤ ꯆꯨꯔꯛꯏꯅꯦꯕ ꯉꯁꯤꯁꯦ꯫ ꯑꯗꯣ ꯌꯦꯡꯉꯨ, ꯇꯥꯔꯛꯏꯕ ꯏꯁꯤꯡ ꯃꯌꯥꯝꯁꯦ ꯃꯌꯥꯝ꯫ ꯈꯨꯆꯨ ꯑꯃꯅꯤꯕꯣ ꯉꯁꯤꯁꯦ꯫ ꯑꯗꯣ ꯍꯥꯡꯕꯨꯗꯤ ꯈꯔ ꯈꯔ ꯍꯥꯡꯊꯔꯛꯑꯦꯕꯀꯣ꯫ ꯑꯗꯣ ꯍꯧꯖꯤꯛ ꯍꯟꯅꯕ ꯇꯧꯔꯅꯤ꯫ ꯑꯗꯣ ꯌꯨꯝ ꯌꯧꯔꯒ ꯑꯃꯨꯛ ꯌꯦꯡꯉꯁꯦꯕꯀꯣ꯫ ꯑꯗꯣ ꯃꯌꯥꯝ, ꯑꯩꯈꯣꯏ ꯍꯧꯖꯤꯛ ꯌꯨꯝ ꯌꯧꯔꯦ꯫ ꯑꯗꯣ ꯗꯤꯕ꯭ꯌꯥꯅ ꯃꯥ ꯃꯅꯥꯎꯅꯨꯄꯤꯒꯤꯗꯃꯛꯇꯅꯦ ꯀꯩꯅꯣ ꯄꯨꯔꯛꯑꯦꯕ, ꯃꯥꯒꯤ ꯀꯨꯔꯇꯤ ꯃꯔꯤꯈꯛ ꯄꯨꯕꯤꯔꯛꯑꯦꯕꯀꯣ꯫ ꯑꯗꯣ ꯃꯥ ꯑꯩꯉꯣꯟꯗ ꯌꯦꯡꯍꯟꯗꯣꯔꯦ ꯍꯥꯏ ꯄꯨꯔꯛꯑꯦꯕ꯫ ꯑꯗꯣ ꯃꯌꯥꯝ ꯌꯦꯡꯁꯤ꯫ ꯃꯥ ꯃꯌꯨꯝ ꯆꯠꯇꯣꯏꯅꯦꯕ ꯍꯌꯦꯡꯀꯣ, ꯁꯒꯣꯜꯁꯦꯟ ꯅꯨꯃꯤꯠꯇ꯫ ꯑꯗꯨꯒꯤ ꯃꯥ ꯂꯩꯕꯤꯔꯛꯏꯕꯀꯣ꯫ ꯑꯗꯣ ꯌꯦꯡꯍꯟꯕ ꯑꯩꯉꯣꯟꯗ ꯄꯨꯔꯛꯏꯅꯤ꯫ ये भी ठीक है, ये भी सुंदर है। सिस्टर को M size, M size ना, S, S, S। Size. तो स्नेहा का सेम है। सेम, हाँ। स्नेहा का भी S है। ꯐꯖꯩ, ꯐꯖꯩ꯫ सब सुंदर है। ꯗꯤꯕ꯭ꯌꯥꯅ ꯃꯅꯥꯎꯅꯨꯄꯤꯒꯤ ꯂꯩꯕꯤꯔꯛꯏꯅꯤ꯫ ꯍꯥꯏ꯫ ꯍꯥꯏ꯫ ꯗꯤꯕ꯭ꯌꯥꯅ ꯃꯅꯥꯎꯅꯨꯄꯤꯒꯤ ꯂꯩꯕꯤꯔꯛꯏꯅꯤ꯫ ꯃꯌꯥꯝ, ꯍꯧꯖꯤꯛꯅ ꯗꯤꯕ꯭ꯌꯥ ꯃꯇꯩ ꯃꯅꯥꯎꯅ ꯃꯣꯏꯗ ꯆꯥꯛ ꯆꯥꯁꯦ ꯍꯥꯏꯅ ꯀꯧꯔꯛꯑꯦꯕꯀꯣ꯫ ꯑꯩꯅꯗꯤ ꯀꯩꯅꯣ, ꯍꯜꯂꯛꯑꯒ ꯆꯥꯛ ꯈꯔꯒ, ꯑꯗꯩ ꯏꯔꯣꯝꯕ ꯈꯔ ꯇꯧꯔꯦ, ꯑꯗꯩ ꯄꯥꯄꯔ ꯈꯔ ꯇꯧꯔꯦ, ꯑꯗꯩ ꯌꯦꯔꯨꯝ ꯈꯤꯇꯪ ꯇꯧꯔꯦ, ꯑꯗꯨꯗꯒꯤ ꯉꯥ ꯑꯉꯧꯕ ꯈꯔꯒ ꯇꯧꯔꯒ ꯄꯣꯔꯛꯑꯦꯕꯅꯦ꯫ ꯃꯣꯏ ꯌꯨꯝꯗ ꯑꯗꯨꯝ ꯄꯨꯅ ꯂꯥꯛꯑꯦꯕꯀꯣ꯫ ꯑꯗꯣ ꯃꯣꯏꯗꯤ ꯈꯔꯒ ꯀꯩꯀꯩ ꯄꯨꯊꯣꯔꯛꯑꯒ ꯑꯗꯨꯝ ꯄꯨꯟꯅ ꯑꯗꯨꯝ ꯆꯥꯃꯤꯟꯅꯔꯒꯦ꯫ ꯑꯗꯣ ꯌꯦꯡꯁꯤ ꯃꯌꯥꯝ, ꯀꯩꯀꯩꯅꯣ ꯍꯥꯏꯅ, ꯃꯥꯁꯨ ꯀꯩꯀꯩ ꯇꯧꯒꯦ ꯍꯥꯏꯅ ꯌꯦꯡꯁꯦꯕꯀꯣ꯫ अंकल, आंटी, इधर बैठिए। डोर क्लोज कर दो, डोर। मैं अभी खाना खाने बैठा हूँ, ठीक है ना? मेरा जो नेबर्स है ना, नेबर्स एक हमारा कनाडा है, ठीक है ना? ꯃꯌꯥꯝ ꯍꯧꯖꯤꯛ ꯗꯤꯕꯤꯌꯥ ꯍꯣꯏꯗ ꯆꯥꯛ ꯆꯥꯕ ꯂꯥꯛꯑꯦꯕ꯫ मेरा न्यूवर्स में कनाडा है ना। ꯑꯗꯣ ꯑꯩꯁꯨ ꯈꯔ ꯑꯩꯒꯤ ꯀꯩꯅꯣ ꯇꯧꯖꯕꯗꯣ मेरे एकदम जिगरी यार है। ꯆꯥꯛꯀ ठीक है। मेरे साथ उठता बैठता है, बराबर दूध पीता है। ꯑꯗꯣ ꯑꯟꯇꯤ ꯗꯤꯕꯤꯌꯥꯅ ꯍꯧꯔꯤꯕ ꯔꯨꯇꯤꯁꯦ ꯑꯝꯇ ꯌꯦꯡꯉꯨꯁꯦ꯫ एक साथ हम लोग मिलके खाएगा। ꯃꯣꯏꯗꯤ ꯅꯨꯡꯗꯥꯡ ꯉꯁꯤ ꯆꯥꯏꯌꯦꯕꯀꯣ꯫ ꯑꯗꯨꯅ ꯁꯤꯅꯤ꯫ और इसका वीडियो भी आएगा, यूट्यूब चैनल में आएगा, आंटी का वीडियो। ꯑꯁꯤ ꯚꯩꯌꯥꯒꯤ ꯍꯥꯞꯄꯤꯔꯣ? मेरा तो नहीं लेना है। हाँ? क्यों? चुन्नू का है? ꯑꯣ, ꯆꯨꯅꯨ ꯀꯥꯞꯄꯣ꯫ ꯆꯥꯊꯣꯛꯎꯔꯒ꯫ सर, मैं पहले ले रहा हूँ, ये मैं ले रहा हूँ। ले ले, ले ले सर जी। ये तो मैं दूंगा। ꯆꯥꯔꯤꯉꯩꯗ ꯀꯥꯞꯄ ꯍꯥꯏꯗꯤ꯫ ꯑꯟꯇꯤ ꯗꯤꯕꯤꯌꯥꯅ ꯃꯁꯤꯡꯒ ꯇꯧꯕ ꯍꯥꯎꯗꯤ ꯍꯥꯎꯁꯤꯅ꯫ ꯇꯟꯒ ꯆꯥꯅꯕꯅꯦ꯫ ꯁꯤ ꯍꯥꯎ꯫ चिकन। ꯇꯦꯁꯇꯤ꯫ भैया, हम नहीं, मुझे नहीं, हम नहीं चाहिए। थोड़ा, दो पीस, दो। जंगली का, जंगली का। ꯃꯌꯥꯝꯁꯦ ꯑꯣꯛ ꯊꯣꯡꯕꯅꯦꯕꯀꯣ꯫ और नागालैंड में उसका जन्म हुआ, नागालैंड। नागा लोग है ना। ꯃꯌꯥꯝꯁꯤꯅ ꯃꯈꯟꯅꯦꯕꯀꯣ, ꯁꯟꯒꯤ ꯁꯪꯒꯣꯝꯗꯒꯤ ꯁꯦꯝꯕ ꯃꯈꯟꯗꯣ, ꯑꯣꯔꯤꯖꯤꯅꯦꯜ ꯀ꯭ꯔꯤꯁꯅꯅ ꯍꯥꯟꯅ ꯆꯥꯔꯝꯕ ꯃꯈꯟꯗꯨꯅꯦꯕꯀꯣ꯫ ꯑꯩꯗꯤ ꯄꯣꯛꯄꯗꯤ ꯆꯥꯖꯗ꯭ꯔꯤ, ꯑꯗꯣ ꯍꯧꯖꯤꯛꯀ ꯂꯥꯛꯑ ꯆꯥꯕ ꯐꯪꯉꯦ꯫ ꯃꯣꯏꯁꯤꯒ ꯒꯥꯎꯗ ꯂꯩꯕ ꯀꯥꯡꯕꯨꯁꯤꯡꯁꯦ ꯍꯧꯖꯤꯛꯐꯥꯎ ꯑꯁꯦꯡꯕ ꯃꯈꯟꯒꯗꯣ ꯁꯨꯝꯅ ꯆꯥꯔꯦꯕꯀꯣ ꯃꯌꯥꯝ꯫ ꯑꯗꯨꯅꯤ ꯃꯣꯏ ꯆꯥꯛꯄꯨ ꯆꯥꯔꯗꯤ ꯘꯤ ꯃꯈꯟ ꯑꯁꯤ ꯆꯥꯎꯋꯦꯕꯀꯣ꯫ ꯑꯗꯣ ꯉꯁꯤꯗꯤ ꯆꯥꯕ ꯐꯪꯉꯦ, ꯑꯗꯨꯝ ꯆꯥꯏ, ꯃꯥ ꯄꯤꯁꯨ ꯄꯤꯔꯛꯑꯦꯕꯅꯦ ꯑꯩꯈꯣꯏꯗꯀꯣ꯫ ꯑꯗꯨꯅꯤ ꯃꯌꯥꯝ, ꯑꯗꯣ ꯑꯩꯈꯣꯏ ꯆꯥꯃꯤꯟꯅꯔꯤ꯫ सॉरी, वो तो मजाक में बोल दिया। सब करना। ಇಲ್ಲ, ಪರವಾಗಿಲ್ಲ। हाथ दोनों। बीच में रहो ना। ꯗꯤꯕꯤꯌꯥꯒꯤ ꯃꯈꯟꯁꯦ ꯈꯨꯍꯥꯎ ꯑꯃꯅꯦꯕ꯫ ꯍꯥꯎꯇ꯭ꯔꯥ? खाना, खाना, अच्छे से। हमारा टोपोग्राफर भी गुड, हमारा दिव्या मैडम भी बेस्ट, भाई। ये वाला मक्खन भी बेस्ट। भाई, भाई, इधर देखना। मैं आदमी कितना से प्यार करता।